ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯌꯨꯁꯤꯑꯦꯐꯅ ꯑꯣꯔꯒꯅꯥꯏꯖꯦꯁꯟ ꯀꯌꯥꯒꯤ ꯈꯨꯠꯁꯝꯅꯗꯨꯅ Safety of Children in Post COVID-19 ꯄꯥꯡꯊꯣꯛꯈ꯭ꯔꯦ꯫ United Committee Manipur, UCM, MCPCR, ꯏꯐꯁꯥ, JDO, ꯖꯦꯝꯄꯥꯜ ꯑꯃꯗꯤ ꯖꯦꯝꯋꯥꯛꯀ ꯄꯨꯟꯅ ꯈꯨꯠꯁꯝꯅꯗꯨꯅ Safety of Children in Post COVID-19 ꯍꯥꯏꯕ ꯊꯤꯝꯗ ꯉꯁꯤ ꯅꯨꯡꯊꯤꯜ ꯖꯤꯔꯤꯕꯥꯝꯒꯤ ꯁꯥꯃꯨꯄꯣꯟꯕꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯉꯁꯤꯒꯤ ꯊꯧꯔꯝ ꯑꯗꯨꯗ W ꯃꯥꯂꯦꯝꯉꯥꯟꯕ, DC Jiribam, UCMꯒꯤ ꯄ꯭ꯔꯦꯁꯤꯗꯦꯟꯠ ꯖꯣꯏꯆꯟꯗ꯭ꯔ ꯀꯣꯟꯊꯧꯖꯝ, ꯖꯦꯝꯋꯥꯛꯀꯤ ꯄ꯭ꯔꯦꯁꯤꯗꯦꯟꯠ ꯊꯥꯡꯖꯝ ꯖꯦꯅꯤ ꯗꯦꯕꯤ, JDOꯒꯤ ꯄ꯭ꯔꯦꯁꯤꯗꯦꯟꯠ M Sadananda Meitei, ꯖꯦꯝꯄꯥꯜꯒꯤ ꯄ꯭ꯔꯦꯁꯤꯗꯦꯟꯠ ꯏꯟꯆꯥꯔꯖ ꯑꯁꯪꯕꯤ ꯗꯦꯕꯤ ꯑꯃꯗꯤ ꯏꯐꯁꯥ ꯖꯤꯔꯤꯕꯥꯝ ꯕ꯭ꯔꯥꯟꯆꯀꯤ VP ꯊꯦꯡꯒꯣꯝ ꯂꯦꯅꯤꯁ ꯁꯤꯡꯅ ꯆꯤꯐ ꯒꯦꯁ, ꯄ꯭ꯔꯦꯁꯤꯗꯦꯟꯠ ꯑꯃꯗꯤ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯒ ꯃꯔꯤ ꯂꯩꯅꯅ UCMꯒꯤ ꯄ꯭ꯔꯦꯁꯤꯗꯦꯟꯠ ꯖꯣꯏꯆꯟꯗ꯭ꯔ ꯀꯣꯟꯊꯧꯖꯝꯅ ꯋꯥ ꯉꯥꯡꯂꯗꯨꯅ ꯐꯣꯡꯗꯣꯛꯈꯤꯕꯗꯤ, Safety of Children in Post COVID-19 ꯍꯥꯏꯕ ꯊꯤꯝꯗ ꯌꯨꯝꯐꯝ ꯑꯣꯏꯔꯒ ꯄꯥꯡꯊꯣꯛꯈꯤꯕ ꯑꯁꯤꯒꯤ ꯃꯔꯝꯗꯤ ꯍꯧꯔꯛꯂꯤꯕ ꯅꯍꯥꯔꯣꯜꯁꯤꯡꯕꯨ ꯑꯆꯨꯝꯕ ꯂꯝꯕꯤꯗ ꯄꯨꯗꯨꯅ ꯃꯇꯤꯡ ꯂꯩꯕ ꯃꯥꯟꯅꯕ ꯈꯨꯟꯅꯥꯏ ꯑꯃ ꯁꯦꯝꯅꯕꯒꯤꯗꯃꯛꯇꯅꯤ꯫ ꯃꯗꯨꯅ ꯃꯃꯥ ꯃꯄꯥ ꯑꯣꯏꯕꯁꯤꯡꯅ ꯃꯆꯥꯕꯨ ꯑꯐꯕ ꯁ꯭ꯀꯨꯜꯗ ꯂꯥꯏꯔꯤꯛ ꯂꯥꯏꯁꯨ ꯇꯝꯍꯟꯗꯨꯅ ꯑꯐꯕ ꯋꯥꯈꯜ ꯈꯜꯍꯟꯗꯨꯅ ꯃꯆꯥꯁꯤꯡꯕꯨ ꯅꯨꯡꯉꯥꯏ ꯌꯥꯏꯐꯕ ꯍꯥꯏꯕꯁꯤ ꯃꯃꯥ ꯃꯄꯥ ꯑꯣꯏꯕꯁꯤꯡꯒꯤ ꯄꯥꯟꯗꯝꯅꯤ ꯍꯥꯏꯅ ꯐꯣꯡꯗꯣꯛꯈ꯭ꯔꯦ꯫ ꯑꯇꯣꯞꯄ ꯄꯥꯎ ꯑꯃꯗꯅ, ꯀꯣꯡꯒ꯭ꯔꯦꯁꯅ ꯃꯃꯥꯡꯒꯤ 11ꯁꯨꯕ ꯑꯦꯁꯦꯝꯕ꯭ꯂꯤ ꯏꯂꯦꯛꯁꯟꯗ ꯐꯪꯈꯤꯕ ꯁꯤꯠ ꯃꯁꯤꯡꯗꯒꯤ ꯍꯦꯟꯅ ꯐꯪꯒꯅꯤ, ꯔꯀꯤꯕꯨꯜ꯫ ꯃꯊꯪ ꯆꯍꯤꯒꯤ ꯑꯉꯟꯕ ꯁꯔꯨꯛꯇ ꯄꯥꯡꯊꯣꯛꯀꯗꯧꯔꯤꯕ 11ꯁꯨꯕ ꯃꯅꯤꯄꯨꯔ ꯑꯦꯁꯦꯝꯕ꯭ꯂꯤ ꯏꯂꯦꯛꯁꯟ ꯑꯁꯤꯗ ꯀꯣꯡꯒ꯭ꯔꯦꯁ ꯄꯥꯔꯇꯤꯅ ꯃꯃꯥꯡꯗ ꯐꯪꯈꯤꯕ ꯁꯤꯠ ꯃꯁꯤꯡ ꯑꯗꯨꯗꯒꯤ ꯇꯥꯗꯅ ꯐꯪꯅꯅꯕ ꯀꯣꯡꯒ꯭ꯔꯦꯁꯀꯤ ꯋꯥꯔꯀꯔꯁꯤꯡꯅ ꯍꯣꯠꯅꯃꯤꯟꯅꯁꯤ ꯍꯥꯏꯅ ꯍꯧꯖꯤꯛ ꯍꯧꯖꯤꯛ ꯏꯝꯐꯥꯜꯗ ꯂꯩꯔꯤꯕ CLP leader ꯑꯣꯏꯕꯇ ꯅꯠꯇꯅ AICCꯒꯤ ꯑꯣꯕꯖꯥꯔꯚꯔꯁꯨ ꯑꯣꯏꯔꯤꯕ ꯔꯀꯤꯕꯨꯜ ꯍꯨꯁꯦꯟꯅ ꯐꯣꯡꯗꯣꯛꯈ꯭ꯔꯦ꯫ ꯋꯥꯐꯝ ꯑꯁꯤ ꯂꯥꯛꯀꯗꯧꯔꯤꯕ ꯁ꯭ꯇꯦꯠ ꯑꯦꯁꯦꯝꯕ꯭ꯂꯤ ꯏꯂꯦꯛꯁꯟꯒ ꯃꯔꯤ ꯂꯩꯅꯅ ꯈꯦꯇ꯭ꯔꯤꯒꯥꯎ ꯀꯦꯟꯗ꯭ꯔꯒꯤ ꯃꯅꯨꯡ ꯆꯟꯅ ꯄꯣꯔꯣꯝꯄꯥꯠ ꯊꯋꯥꯟ ꯊꯥꯕ ꯂꯩꯀꯥꯏꯗ ꯂꯩꯕ MPCCꯒꯤ ꯖꯦꯅꯔꯦꯜ ꯁꯦꯀ꯭ꯔꯦꯇꯔꯤ ꯄꯨꯅꯝꯔꯥꯅꯤ ꯋꯥꯡꯈꯦꯝꯒꯤ ꯌꯨꯝꯗ ꯄꯥꯡꯊꯣꯛꯈꯤꯕ ꯃꯤꯈꯜꯒ ꯃꯔꯤ ꯂꯩꯅꯕ ꯃꯤꯐꯝꯗ ꯐꯣꯡꯗꯣꯛꯈꯤꯕꯅꯤ꯫ ꯃꯤꯐꯝ ꯑꯗꯨꯗ ꯃꯍꯥꯛꯅ ꯃꯈꯥ ꯇꯥꯅ ꯐꯣꯡꯗꯣꯛꯈꯤꯕꯗꯤ, ꯃꯃꯥꯡꯒꯤ ꯃꯤꯈꯜꯗ ꯃꯤꯌꯥꯝꯅ ꯀꯣꯡꯒ꯭ꯔꯦꯁ ꯄꯥꯔꯇꯤꯗ ꯊꯥꯖꯕ ꯊꯝꯗꯨꯅ ꯃꯅꯤꯄꯨꯔꯒꯤ ꯁꯤꯠ 60ꯒꯤ ꯃꯅꯨꯡꯗ ꯁꯤꯠ 28ꯗ ꯀꯣꯡꯒ꯭ꯔꯦꯁ ꯄꯥꯔꯇꯤꯒꯤ ꯃꯤꯍꯨꯠꯁꯤꯡ ꯃꯥꯏ ꯄꯥꯛꯈꯤ꯫ ꯑꯗꯨꯅ ꯂꯥꯛꯀꯗꯧꯔꯤꯕ ꯁ꯭ꯇꯦꯠ ꯑꯦꯁꯦꯝꯕ꯭ꯂꯤ ꯃꯤꯈꯜ ꯑꯁꯤꯗꯁꯨ ꯁꯤꯠ 30ꯗ ꯃꯥꯏ ꯄꯥꯛꯂꯕꯗꯤ ꯁꯨꯡꯁꯣꯏ ꯁꯣꯏꯗꯅ ꯀꯣꯡꯒ꯭ꯔꯦꯁꯀꯤ ꯑꯣꯏꯕ ꯂꯩꯉꯥꯛ ꯁꯦꯝꯒꯅꯤ꯫ ꯃꯔꯝ ꯑꯗꯨꯅ ꯀꯣꯡꯒ꯭ꯔꯦꯁꯀꯤ ꯂꯩꯉꯥꯛ ꯑꯃ ꯃꯅꯤꯄꯨꯔꯗ ꯊꯝꯅꯅꯕ ꯍꯣꯠꯅꯃꯤꯟꯅꯁꯤ ꯍꯥꯏꯈꯤ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗꯅ ꯃꯃꯤ ꯑꯃꯗꯤ ꯚꯥꯕꯤ ꯍꯥꯏꯅ ꯀꯧꯔꯒ ꯂꯦꯝꯅꯔꯛꯄꯒꯤ ꯆꯠꯅꯕꯤ ꯑꯃ ꯂꯩꯔꯦ꯫ ꯉꯁꯤ ꯃꯅꯤꯄꯨꯔꯒꯤ ꯃꯤꯌꯥꯝ ꯃꯔꯛꯇ ꯑꯩꯈꯣꯏꯒꯤ ꯃꯍꯧꯁꯥꯗꯒꯤ ꯂꯩꯔꯛꯄ ꯐꯖꯈ꯭ꯔꯕ ꯃꯤꯡꯒꯧ ꯊꯥꯒꯧ ꯍꯥꯏꯕꯗꯤ ꯏ ꯃꯔꯤ ꯑꯣꯏꯔꯤꯕ ꯃꯤꯅꯨꯡꯁꯤ ꯊꯥꯞꯅ ꯂꯥꯡꯊꯣꯛꯈ꯭ꯔꯒ ꯃꯤꯒꯤ ꯃꯤꯔꯣꯜ ꯁꯤꯖꯤꯟꯅꯗꯨꯅ ꯃꯤꯡ ꯀꯧꯅꯕꯅ ꯌꯥꯝꯅ ꯂꯦꯝꯕ ꯑꯣꯏꯅ ꯆꯠꯅꯔꯛꯂꯦ꯫ ꯍꯥꯏꯔꯤꯕ ꯊꯧꯑꯣꯡ ꯑꯁꯤ ꯑꯩꯈꯣꯏꯒꯤ ꯂꯩꯉꯥꯛ ꯁꯥꯁꯟꯒꯤ ꯊꯕꯛ ꯍꯛꯊꯦꯡꯅꯅ ꯇꯧꯔꯤꯕ ꯃꯤꯅꯤꯁꯇꯔ ꯑꯃꯗꯤ MLA ꯀꯌꯥꯒꯤ ꯏꯃꯨꯡꯁꯤꯡꯗꯅ ꯌꯥꯝꯅ ꯄꯥꯝꯅ ꯀꯧꯅꯕꯒꯨꯝ ꯇꯧꯔꯛꯂꯤ꯫ ꯃꯗꯨꯅ ꯂꯝꯗꯝ ꯑꯁꯤꯒꯤ ꯑꯣꯏꯕ ꯌꯦꯜꯍꯧꯉꯩꯗꯒꯤ ꯂꯩꯔꯛꯂꯕ ꯃꯤꯡꯒꯧ ꯊꯥꯒꯧ ꯍꯣꯡꯗꯣꯛꯂꯒ ꯃꯤꯔꯣꯜꯗ ꯀꯧꯕꯒꯤ ꯆꯠꯅꯕꯤ ꯑꯁꯤ ꯁꯦꯟꯖꯥꯎ ꯄꯥꯏꯕ ꯏꯃꯨꯡ ꯀꯌꯥꯗ ꯑꯃꯗꯤ ꯕ꯭ꯌꯨꯔꯣꯀ꯭ꯔꯦꯠ ꯀꯌꯥꯒꯤ ꯏꯃꯨꯡꯗꯁꯨ ꯑꯗꯨꯃꯛ ꯆꯠꯅꯕꯒꯨꯝ ꯇꯧꯔꯛꯂꯤ꯫ ꯂꯝꯒꯤ ꯁꯟꯅ ꯃꯁꯤ ꯁꯥꯡꯉꯤ ꯍꯥꯏꯕꯒꯨꯝ ꯏꯁꯥꯒꯤ ꯆꯠꯅ ꯂꯣꯟꯆꯠ ꯄꯨꯝꯅꯃꯛ ꯍꯨꯟꯗꯣꯛꯂꯝꯂꯒ ꯃꯤꯒꯤ ꯆꯠꯅ ꯂꯣꯟꯆꯠꯇ ꯌꯨꯝꯐꯝ ꯑꯣꯏꯕ ꯍꯥꯏꯕꯁꯤ ꯈ꯭ꯋꯥꯏꯗꯒꯤ ꯂꯥꯏꯕꯛ ꯊꯤꯕꯅꯤ꯫ ꯇꯁꯦꯡꯅ ꯍꯥꯏꯔꯕꯗ ꯃꯤꯅꯤꯁꯇꯔꯕꯨ ꯑꯣꯏꯔꯕꯗꯤ ꯃꯍꯥꯛꯀꯤ ꯂꯣꯏꯅꯕꯤ ꯑꯗꯨꯕꯨ ꯃꯤꯌꯥꯝꯅ ꯏꯆꯦ, ꯏꯅꯦꯝ, ꯏꯃꯥ, ꯏꯟꯗꯣꯟ, ꯏꯇꯩꯃ ꯑꯃꯗꯤ ꯏꯗꯣꯝꯆꯥ ꯍꯥꯏꯗꯨꯅ ꯀꯧꯕꯒꯤ ꯃꯍꯨꯠꯇ ꯃꯃꯤ ꯑꯃꯗꯤ ꯚꯥꯕꯤ ꯍꯥꯏꯕ ꯃꯤꯡꯒꯧ ꯑꯁꯤ ꯀꯧꯔꯒ ꯍꯔꯥꯎꯕ ꯑꯃꯗꯤ ꯂꯦꯝꯅꯕꯗꯧꯅ ꯇꯧꯏ꯫ ꯃꯟꯇ꯭ꯔꯤ ꯈꯔꯅꯁꯨ ꯃꯈꯣꯏꯒꯤ ꯃꯃꯤ ꯎꯅꯔꯒ ꯋꯥꯔꯤ ꯁꯥꯟꯅꯧ ꯍꯥꯏꯕ ꯋꯥꯍꯩ ꯑꯁꯤ ꯌꯥꯝꯅ ꯇꯣꯏꯅ ꯁꯤꯖꯤꯟꯅꯕ ꯃꯤꯌꯥꯝꯅ ꯇꯥꯕ ꯐꯪꯉꯦ꯫ ꯃꯗꯨꯅ ꯃꯤꯅꯤꯁꯇꯔ ꯑꯃꯁꯨꯡ MLA ꯀꯌꯥꯒꯤ ꯂꯣꯏꯅꯕꯤꯗ ꯃꯤꯌꯥꯝꯅ ꯃꯃꯤ ꯑꯃꯗꯤ ꯚꯥꯕꯤ ꯍꯥꯏꯅ ꯀꯧꯔꯒ ꯍꯔꯥꯎꯖꯕꯒꯤ ꯃꯑꯣꯡꯗ ꯂꯥꯛꯄꯒꯨꯝ ꯇꯧꯔꯤꯕ ꯑꯁꯤ ꯇꯣꯛꯄꯅ ꯐꯒꯅꯤ꯫ ꯇꯁꯦꯡꯅ ꯍꯥꯏꯔꯕꯗ ꯃꯁꯤ ꯂꯨꯈꯝꯕꯨ ꯃꯥꯏꯊꯣꯡ ꯑꯣꯟꯊꯣꯛꯄꯅꯤ ꯍꯥꯏꯕ ꯌꯥꯏ꯫ ꯃꯤꯇꯩ ꯀꯝꯃꯨꯅꯤꯇꯤꯒꯤ ꯑꯣꯏꯅ ꯐꯖꯕ ꯏ ꯃꯔꯤꯒꯤ ꯑꯣꯏꯕ ꯃꯤꯡꯒꯧ ꯊꯥꯒꯧ ꯑꯁꯤ ꯃꯨꯠꯈꯤꯗꯅꯕ ꯄꯥꯛ ꯁꯟꯅ ꯁꯟꯗꯣꯛꯅꯕ ꯂꯣꯏꯅꯅ ꯇꯨꯡꯒꯤ ꯃꯤꯔꯣꯜꯗ ꯃꯌꯦꯛ ꯁꯦꯡꯅ ꯈꯪꯍꯟꯗꯨꯅ ꯀꯧꯍꯟꯅꯕꯒꯤ ꯊꯕꯛ ꯑꯗꯨ ꯉꯁꯤꯗꯤ ꯂꯩꯉꯥꯛꯂꯣꯏꯁꯤꯡ ꯑꯃꯗꯤ ꯃꯤꯌꯥꯝꯅ ꯑꯆꯧꯕ ꯊꯧꯗꯥꯡ ꯂꯧꯗꯨꯅ ꯍꯣꯠꯅꯒꯗꯕꯅꯤ꯫ ꯀꯌꯥꯝ ꯌꯥꯝꯅ ꯑꯍꯣꯡꯕ ꯂꯥꯛꯄꯒꯦ ꯍꯥꯏꯕꯕꯨ ꯏꯁꯥꯒꯤ ꯂꯣꯟ ꯏꯌꯦꯛ ꯑꯁꯤ ꯐꯥꯎꯕꯗ ꯉꯁꯤꯒꯤ ꯃꯤꯔꯣꯜꯅ ꯃꯤꯔꯥꯏꯗꯨꯅ ꯃꯤꯒꯤ ꯃꯌꯦꯛ ꯑꯃꯗꯤ ꯂꯣꯟꯗ ꯌꯨꯝꯐꯝ ꯑꯣꯏꯗꯨꯅ ꯍꯤꯡꯂꯒ ꯂꯦꯝꯅ ꯍꯥꯏꯕꯗꯨ ꯑꯣꯏꯔꯛꯄꯒꯨꯝ ꯇꯧꯔꯤ꯫ ꯈꯨꯗꯝ ꯑꯣꯏꯅ, ꯈ꯭ꯋꯥꯏꯔꯝꯕꯟ ꯀꯩꯊꯦꯜ ꯃꯌꯥꯏꯗ ꯂꯩꯔꯤꯕ ꯅꯤꯡꯊꯧ ꯚꯥꯒ꯭ꯌꯆꯟꯗ꯭ꯔꯅ ꯁꯥꯃꯨ ꯐꯥꯕꯒꯤ ꯁꯛꯇꯝ ꯈꯤꯟꯗꯨꯅ ꯊꯝꯂꯤꯕ ꯑꯁꯤ ꯂꯩꯕꯥꯛ ꯃꯤꯌꯥꯝꯅ ꯁꯥꯃꯨ ꯃꯈꯣꯡ ꯍꯥꯏꯅ ꯈꯪꯅꯔꯤ꯫ ꯑꯗꯨꯕꯨ ꯉꯁꯤꯒꯤ ꯃꯤꯔꯣꯜ ꯑꯁꯤꯒꯤ ꯃꯤꯑꯣꯏ ꯀꯌꯥꯅ ꯃꯐꯝ ꯑꯁꯤꯕꯨ ꯍꯥꯊꯤ ꯆꯣꯛ ꯍꯥꯏꯅ ꯃꯤꯡꯊꯣꯟꯗꯨꯅ ꯂꯩꯕꯥꯛ ꯃꯤꯌꯥꯝꯗ ꯁꯟꯗꯣꯛꯇꯨꯅ ꯀꯥꯎꯍꯟꯅꯕꯒꯤ ꯊꯕꯛ ꯑꯃ ꯆꯠꯊꯔꯛꯂꯤ꯫ ꯃꯁꯤꯗ ꯅꯠꯇꯦ, ꯂꯝꯗꯝ ꯑꯁꯤꯒꯤ ꯁꯦꯡꯂꯕ ꯃꯔꯨꯑꯣꯏꯕ ꯂꯥꯏꯐꯝ ꯂꯥꯏꯟ ꯑꯃ ꯑꯣꯏꯔꯤꯕ ꯃꯣꯡꯕ ꯍꯟꯕꯕꯨ ꯉꯁꯤꯗꯤ ꯃꯍꯥꯕꯂꯤ ꯍꯥꯏꯅ ꯑꯣꯟꯊꯣꯛꯇꯨꯅ ꯂꯩꯔꯤ꯫ ꯃꯁꯤꯅ ꯂꯝꯗꯝ ꯑꯁꯤꯒꯤ ꯁꯦꯡꯂꯕ ꯂꯥꯏꯐꯝ ꯂꯥꯏꯟ ꯑꯃꯗꯤ ꯏꯇꯤꯍꯥꯁꯀ ꯁꯥꯒꯣꯟꯅꯔꯕ ꯃꯐꯝ ꯀꯌꯥꯕꯨ ꯃꯤꯒꯤ ꯃꯔꯣꯜꯗ ꯑꯣꯟꯊꯣꯛꯇꯨꯅ ꯊꯣꯟꯕ ꯑꯃꯗꯤ ꯀꯧꯕꯒꯤ ꯆꯠꯅꯕꯤ ꯑꯃ ꯂꯩꯔꯤꯕ ꯑꯁꯤ ꯑꯐꯕ ꯅꯠꯇꯦ꯫ ꯃꯁꯤ ꯂꯝꯗꯝ ꯑꯁꯤ ꯂꯩꯈꯥ ꯇꯥꯅꯅꯕꯒꯤ ꯑꯆꯧꯕ ꯃꯔꯝ ꯑꯃ ꯑꯣꯏꯒꯅꯤ ꯍꯥꯏꯕꯁꯤ ꯑꯩꯈꯣꯏꯒꯤ ꯂꯩꯉꯥꯛꯂꯣꯏ ꯑꯃꯗꯤ ꯂꯝꯗꯝ ꯑꯁꯤꯒꯤ ꯃꯤꯌꯥꯝꯅ ꯈꯪꯕꯤꯒꯗꯕꯅꯤ꯫ ꯃꯗꯨꯅ ꯅꯣꯡꯃꯥꯏꯖꯤꯡ ꯆꯤꯡꯕꯨ ꯕꯥꯔꯨꯅꯤ ꯍꯥꯏꯗꯨꯅ ꯑꯣꯟꯊꯣꯛꯄ, ꯍꯤꯌꯥꯡꯊꯥꯡ ꯏꯔꯩꯃ ꯂꯥꯏꯔꯦꯝꯕꯤꯕꯨ ꯀꯥꯃꯦꯈ꯭ꯌꯥ ꯍꯥꯏꯅ ꯀꯧꯗꯨꯅ ꯍꯤꯟꯗꯨꯒꯤ ꯗꯨꯔꯒꯥ ꯂꯥꯏꯔꯦꯝꯕꯤꯒꯤ ꯁꯔꯨꯛ ꯑꯣꯏꯅ ꯑꯣꯏꯍꯟꯗꯨꯅ ꯂꯩꯔꯤ꯫ ꯃꯗꯨꯅ ꯂꯝꯗꯝ ꯑꯁꯤꯒꯤ ꯁꯦꯡꯂꯕ ꯂꯥꯏꯐꯝꯂꯦꯟ ꯀꯌꯥ ꯃꯤꯒꯤ ꯃꯔꯣꯜꯗ ꯑꯣꯟꯊꯣꯛꯇꯨꯅ ꯊꯣꯟꯕꯒꯤ ꯍꯩꯅꯕꯤ ꯑꯁꯤ ꯉꯁꯤꯒꯤ ꯃꯤꯔꯣꯜꯅ ꯊꯤꯡꯗꯨꯅ ꯑꯁꯦꯡꯕ ꯃꯃꯤꯡ ꯑꯗꯨ ꯃꯇꯝ ꯀꯨꯏꯅ ꯂꯦꯡꯗꯅ ꯂꯩꯍꯧꯅꯕ ꯊꯕꯛ ꯄꯥꯏꯈꯠꯄ ꯇꯥꯏ꯫ ꯃꯗꯨꯅ ꯉꯁꯤ ꯑꯩꯈꯣꯏꯒꯤ ꯃꯤꯡꯒꯧ ꯊꯥꯒꯧꯗ ꯃꯤꯒꯤ ꯃꯤꯔꯣꯜꯗ ꯑꯣꯟꯊꯣꯛꯂꯒ ꯀꯧꯕꯒꯤ ꯍꯩꯅꯕꯤ ꯑꯃ ꯂꯩꯔꯛꯂꯤꯕ ꯑꯁꯤ ꯏꯁꯥꯒꯤ ꯏꯈꯣꯡꯗ ꯏꯁꯥꯅ ꯁꯤꯡꯖꯪꯅ ꯆꯟꯁꯤꯟꯖꯕꯒ ꯆꯞ ꯃꯥꯟꯅꯩ ꯍꯥꯏꯕꯗꯨ ꯈꯪꯕꯤꯕ ꯇꯥꯏ꯫ ꯂꯩꯉꯥꯛ ꯁꯥꯁꯟ ꯄꯥꯏꯔꯛꯄ ꯃꯤꯅꯤꯁꯇꯔ ꯑꯃꯗꯤ MLA ꯀꯌꯥꯒꯤ ꯏꯃꯨꯡꯗ ꯃꯈꯣꯏꯒꯤ ꯂꯣꯏꯅꯕꯤꯗ ꯃꯤꯌꯥꯝꯅ ꯃꯥꯃꯤ ꯑꯃꯗꯤ ꯚꯥꯕꯤ ꯍꯥꯏꯅ ꯀꯧꯔꯒ ꯍꯦꯟꯅ ꯍꯔꯥꯎꯖꯕ ꯑꯃꯗꯤ ꯂꯦꯝꯕꯒꯨꯝ ꯈꯜꯂꯤꯕ ꯑꯁꯤ ꯈꯨꯗꯛꯇꯒꯤ ꯇꯣꯛꯇꯨꯅ ꯑꯩꯈꯣꯏꯒꯤ ꯈꯨꯟꯅꯥꯏ ꯑꯁꯤꯒꯤ ꯃꯩꯍꯧꯔꯣꯜꯗꯒꯤ ꯂꯩꯔꯛꯂꯤꯕ ꯏ ꯃꯔꯤꯒꯤ ꯑꯣꯏꯕ ꯐꯖꯈ꯭ꯔꯕ ꯃꯤꯡꯒꯧ ꯊꯥꯒꯧ ꯑꯗꯨ ꯀꯧꯗꯨꯅ ꯏꯁꯥꯅ ꯏꯁꯥꯕꯨ ꯁꯛ ꯈꯪꯖꯕ ꯑꯃꯗꯤ ꯉꯁꯤꯒꯤ ꯈꯨꯟꯅꯥꯏ ꯑꯁꯤꯕꯨ ꯀꯟꯗꯨꯅ ꯊꯝꯅꯅꯕꯒꯤ ꯊꯧꯗꯥꯡ ꯑꯗꯨ ꯃꯅꯤꯄꯨꯔ ꯃꯤꯌꯥꯝ ꯑꯃꯗꯤ ꯑꯩꯈꯣꯏꯒꯤ ꯂꯩꯉꯥꯛꯂꯣꯏꯁꯤꯡꯅ ꯆꯞ ꯆꯥꯅ ꯂꯧꯕꯤꯐꯝ ꯊꯣꯛꯏ꯫ ꯃꯗꯨ ꯅꯠꯇ꯭ꯔꯕꯗꯤ ꯀꯅꯥꯅꯁꯨ ꯑꯩꯈꯣꯏꯒꯤ ꯏꯄꯥꯅꯥꯠ ꯏꯄꯨꯅꯥꯠ ꯆꯠꯅꯕꯤ ꯑꯁꯤ ꯀꯟꯕꯤꯔꯣꯏ ꯍꯥꯏꯕꯁꯤ ꯈꯪꯁꯤ꯫ ꯑꯇꯣꯞꯄ ꯄꯥꯎ ꯑꯃꯗꯅ, ꯁꯦꯔꯧꯒꯤ ꯆꯥꯛꯄꯤꯗ ꯍꯥꯐ ꯗꯥꯝ ꯁꯥꯔꯕꯗꯤ ꯆꯤꯟꯖꯥꯛꯇ ꯃꯤꯄꯥꯜ ꯇꯥꯡꯕꯒꯤ ꯆꯥꯡ ꯍꯟꯊꯔꯛꯀꯅꯤ, MPP꯫ ꯃꯅꯤꯄꯨꯔꯒꯤ ꯁꯨꯒꯅꯨ ꯀꯦꯟꯗ꯭ꯔꯒꯤ ꯃꯅꯨꯡꯗ ꯂꯩꯕ ꯁꯦꯔꯧ ꯃꯣꯗꯦꯜ ꯚꯤꯂꯦꯖꯇ ꯆꯥꯛꯄꯤ ꯇꯨꯔꯦꯜꯗ ꯀꯆꯥ ꯗꯥꯝ ꯁꯥꯗꯨꯅ ꯂꯧꯎ ꯁꯤꯡꯎꯒꯤ ꯊꯕꯛꯁꯤꯡꯗ ꯏꯁꯤꯡ ꯐꯪꯍꯟꯗꯨꯅ ꯊꯕꯛ ꯄꯥꯏꯈꯠꯂꯛꯄ ꯆꯍꯤ 72 ꯁꯨꯔꯦ꯫ ꯁꯦꯔꯧ ꯆꯥꯛꯄꯤ ꯗꯥꯝ ꯑꯁꯤ ꯂꯩꯉꯥꯛꯅ ꯁꯥꯔꯕꯗꯤ ꯂꯧ ꯄꯔꯤ 1000ꯒꯤ ꯃꯌꯥꯗ ꯀꯨꯝꯕꯤ ꯀꯥꯂꯦꯟ ꯅꯥꯏꯗꯅ ꯂꯧꯕꯨꯛꯇ ꯏꯁꯤꯡ ꯐꯪꯍꯟꯗꯨꯅ ꯂꯧꯔꯣꯛ ꯑꯅꯤꯔꯛꯇ ꯅꯠꯇꯅ ꯅꯤꯡꯊꯝꯊꯥꯒꯤ ꯃꯍꯩ ꯃꯔꯣꯡ ꯀꯌꯥ ꯊꯥꯗꯨꯅ ꯄꯣꯠꯊꯣꯛ ꯄꯨꯊꯣꯛꯄ ꯉꯝꯒꯅꯤ ꯍꯥꯏꯅ MPPꯒꯤ ꯚꯥꯏꯁ ꯄ꯭ꯔꯁꯤꯗꯦꯟꯠ ꯗꯣꯛꯇꯔ S ꯏꯕꯣꯝꯆꯥꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯁꯤꯅ ꯍꯥꯏ, ꯁꯦꯔꯧꯒꯤ ꯆꯥꯛꯄꯤ ꯇꯨꯔꯦꯜꯗ ꯍꯥꯐ ꯗꯥꯝ ꯁꯥꯔꯕꯗꯤ ꯉꯥꯌꯣꯛ ꯐꯥꯔꯝ ꯀꯌꯥꯁꯨ ꯁꯦꯝꯒꯠꯄ ꯉꯝꯒꯅꯤ꯫ ꯂꯣꯏꯅꯅ ꯆꯍꯤ ꯆꯨꯞꯄ ꯏꯁꯤꯡ ꯐꯪꯍꯟꯗꯨꯅ ꯃꯅꯤꯄꯨꯔꯒꯤ ꯃꯅꯨꯡꯗ ꯈ꯭ꯋꯥꯏꯗꯒꯤ ꯐꯕ ꯗꯥꯝ ꯍꯥꯏꯕꯗꯨ ꯑꯣꯏꯒꯅꯤ꯫ ꯁꯨꯒꯅꯨ ꯀꯦꯟꯗ꯭ꯔ ꯑꯁꯤ ꯆꯍꯤ 21 ꯀꯦꯟꯗ꯭ꯔ ꯑꯁꯤꯒꯤ ꯃꯤꯌꯥꯝꯒꯤ ꯃꯤꯍꯨꯠ ꯑꯣꯏꯔꯛꯂꯕ MLA K ꯔꯟꯖꯤꯠꯅ ꯗꯥꯝ ꯑꯁꯤ ꯁꯥꯕꯤꯔꯝꯗꯕ ꯑꯁꯤ ꯑꯉꯛꯄ ꯄꯣꯛꯏ꯫ ꯂꯣꯏꯅꯅ ꯃꯤꯌꯥꯝꯒꯤ ꯂꯥꯏꯕꯛ ꯊꯤꯕꯅꯤ꯫ ꯍꯤꯔꯝ ꯑꯁꯤꯗ ꯃꯅꯤꯄꯨꯔꯒꯤ ꯂꯩꯉꯥꯛꯀꯤ ꯆꯤꯐ ꯃꯤꯅꯤꯁꯇꯔ N ꯕꯤꯔꯦꯟꯅ ꯂꯥꯎꯔꯤꯕ GO to Hills, GO to Villageꯀꯤ ꯃꯈꯥꯗ ꯆꯥꯛꯄꯤ ꯍꯥꯐ ꯗꯥꯝ ꯑꯁꯤ ꯁꯥꯕꯤꯅꯅꯕ ꯊꯕꯛ ꯄꯥꯏꯈꯠꯄꯤꯌꯨ꯫ BJP ꯂꯩꯉꯥꯛꯅꯁꯨ ꯆꯥꯛꯄꯤ ꯗꯥꯝ ꯑꯁꯤ ꯁꯥꯕꯤꯔꯝꯗ꯭ꯔꯕꯗꯤ ꯁꯨꯒꯅꯨ ꯀꯦꯟꯗ꯭ꯔꯗ MP ꯃꯤꯔꯦꯞ ꯑꯣꯏꯅ ꯆꯣꯡꯊꯣꯔꯛꯂꯤꯕ ꯗꯣꯛꯇꯔ S ꯏꯕꯣꯝꯆꯥꯅ ꯃꯤꯈꯜ ꯃꯥꯏ ꯄꯥꯛꯄ ꯉꯝꯂꯕꯗꯤ ꯆꯥꯛꯄꯤ ꯗꯥꯝ ꯁꯥꯕꯗ ꯑꯍꯥꯟꯕ ꯃꯤꯠꯌꯦꯡ ꯊꯝꯒꯅꯤ꯫ ꯇꯥꯂꯤꯕꯥꯟꯅ ꯅꯨꯄꯤ ꯃꯆꯥꯁꯤꯡ ꯃꯍꯩ ꯇꯝꯕꯤꯅꯕꯒꯤ ꯊꯧꯔꯥꯡ ꯊꯨꯅ ꯂꯥꯎꯊꯣꯛꯂꯒꯅꯤ꯫ ꯇꯥꯂꯤꯕꯥꯟꯅ ꯑꯐꯒꯥꯅꯤꯁꯇꯥꯟꯗ ꯅꯨꯄꯤ ꯃꯆꯥꯁꯤꯡꯕꯨ ꯁ꯭ꯀꯨꯜꯗ ꯃꯍꯩ ꯇꯝꯕ ꯌꯥꯍꯟꯕ ꯐ꯭ꯔꯦꯝꯋꯥꯔꯛ ꯑꯃ ꯊꯨꯅ ꯂꯥꯎꯊꯣꯛꯂꯒꯅꯤ ꯍꯥꯏꯅ ꯌꯨꯅꯥꯏꯇꯦꯗ ꯅꯦꯁꯟꯁꯀꯤ ꯁꯦꯅꯤꯌꯔ ꯑꯣꯐꯤꯁꯤꯌꯦꯜ ꯑꯃꯅ ꯐꯣꯡꯗꯣꯛꯈ꯭ꯔꯦ꯫ De facto Minister of Education ꯑꯗꯨꯅ ꯁꯦꯀꯦꯟꯗꯔꯤ ꯁ꯭ꯀꯨꯜꯗ ꯅꯨꯄꯤ ꯃꯆꯥ ꯄꯨꯝꯅꯃꯛ ꯃꯍꯩ ꯇꯝꯕ ꯆꯠꯄ ꯌꯥꯍꯟꯒꯗꯕ, ꯃꯈꯣꯏꯅ ꯊꯨꯅꯃꯛ ꯂꯥꯎꯊꯣꯛꯂꯒꯗꯕ ꯐ꯭ꯔꯦꯝꯋꯥꯔꯛ ꯑꯃꯒꯤ ꯃꯇꯥꯡꯗ ꯃꯈꯣꯏꯅ ꯍꯣꯠꯅꯔꯤ ꯍꯥꯏꯅ ꯑꯩꯈꯣꯏꯗ ꯐꯣꯡꯗꯣꯛꯂꯛꯂꯦ ꯑꯃꯁꯨꯡ ꯑꯩꯈꯣꯏꯅ ꯃꯗꯨ ꯌꯥꯝꯅ ꯊꯨꯅ ꯑꯣꯏꯔꯛꯂꯒꯅꯤ ꯑꯥꯁꯥ ꯇꯧꯏ ꯍꯥꯏꯅ ꯅ꯭ꯌꯨ ꯌꯣꯔꯛꯇ ꯏꯔꯥꯏ ꯅꯨꯃꯤꯠꯇ ꯌꯨꯅꯥꯏꯇꯦꯗ ꯅꯦꯁꯟꯁꯇ ꯌꯨꯅꯤꯁꯦꯐ ꯗꯦꯄꯨꯇꯤ ꯑꯦꯛꯖꯤꯀ꯭ꯌꯨꯇꯤꯚ ꯗꯥꯏꯔꯦꯛꯇꯔ ꯑꯣꯃꯔ ꯑꯕꯗꯤꯟ ꯍꯥꯏꯈꯤ꯫ ꯍꯧꯖꯤꯛ ꯐꯥꯎꯕ ꯆꯌꯣꯜ ꯀꯌꯥꯃꯔꯨꯝ ꯇꯥꯂꯤꯕꯥꯟꯅ ꯍꯦꯛ ꯑꯣꯏꯊꯣꯛꯄ ꯌꯥꯕ ꯃꯇꯝꯗ ꯊꯨꯅꯃꯛ ꯃꯈꯣꯏꯅ ꯅꯨꯄꯤ ꯃꯆꯥꯁꯤꯡꯕꯨ ꯁ꯭ꯀꯨꯜꯗ ꯑꯃꯨꯛ ꯍꯟꯅ ꯃꯍꯩ ꯇꯝꯕ ꯆꯠꯄ ꯌꯥꯍꯜꯂꯒꯅꯤ ꯍꯥꯏꯔꯛꯂꯦ꯫ ꯇꯥꯂꯤꯕꯥꯟ ꯍꯧꯕꯗꯒꯤ ꯅꯨꯄꯤ ꯃꯆꯥꯁꯤꯡꯕꯨ ꯄ꯭ꯔꯥꯏꯃꯥꯔꯤ ꯁ꯭ꯀꯨꯜ ꯆꯠꯄ ꯌꯥꯍꯟꯈꯤ, ꯑꯗꯨꯕꯨ ꯅꯨꯄꯤ ꯃꯆꯥꯁꯤꯡ ꯅꯠꯇ꯭ꯔꯒꯅ ꯃꯈꯣꯏꯒꯤ ꯅꯨꯄꯤ ꯑꯣꯖꯥꯁꯤꯡꯕꯨ ꯍꯧꯖꯤꯛ ꯐꯥꯎꯕ ꯁꯦꯀꯦꯟꯗꯔꯤ ꯁ꯭ꯀꯨꯜꯗ ꯆꯠꯄ ꯌꯥꯗꯕꯒꯤ ꯐꯤꯔꯦꯞ ꯂꯧꯔꯤ꯫ ꯁꯥꯔꯤꯌꯥ ꯂꯣꯒꯤ ꯑꯣꯏꯕ ꯃꯈꯣꯏꯒꯤ ꯍꯦꯟꯅ ꯑꯊꯤꯡꯕ ꯊꯝꯕ ꯋꯥꯍꯟꯊꯣꯛ ꯑꯗꯨꯒꯤ ꯃꯈꯥꯗ ꯅꯨꯄꯤ ꯃꯆꯥꯁꯤꯡꯒꯤ ꯁꯦꯀ꯭ꯌꯨꯔꯤꯇꯤ ꯑꯃꯁꯨꯡ ꯅꯨꯄꯥ ꯅꯨꯄꯤ ꯇꯣꯉꯥꯟꯅ ꯈꯥꯏꯗꯣꯛꯅꯕ ꯑꯗꯨ ꯍꯦꯛ ꯂꯣꯏꯕꯒ ꯃꯈꯣꯏꯕꯨ ꯆꯠꯄ ꯌꯥꯍꯟꯒꯅꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯃꯥꯔꯤꯕ ꯂꯥꯟꯐꯝꯗ ꯌꯦꯃꯦꯟ ꯔꯤꯕꯦꯜ 160 ꯍꯥꯠꯈ꯭ꯔꯦ꯫ ꯔꯤꯕꯦꯜꯁꯤꯡꯅ ꯍꯦꯟꯅ ꯈꯨꯃꯥꯡ ꯆꯥꯎꯁꯤꯟꯅ ꯆꯪꯁꯤꯜꯂꯛꯈ꯭ꯔꯦ ꯍꯥꯏꯅ ꯌꯦꯃꯦꯟ ꯒꯚꯔꯟꯃꯦꯟꯠ ꯌꯥꯕꯁꯤꯡꯅ ꯍꯥꯏꯔꯤꯕ ꯂꯥꯟꯒꯤ ꯃꯤꯠꯌꯦꯡꯗ ꯃꯔꯨ ꯑꯣꯏꯔꯕ ꯁꯤꯗꯤ ꯃꯥꯔꯤꯕꯀꯤ ꯈꯥ ꯊꯪꯕꯗ ꯒꯚꯔꯟꯃꯦꯟꯠ ꯆꯥꯎꯈꯠꯄ ꯁꯥꯎꯗꯤ ꯑꯔꯥꯕꯤꯌꯥꯅ ꯂꯨꯆꯤꯡꯕ ꯀꯣꯂꯤꯁꯟꯅ ꯑꯦꯇꯦꯛꯁꯤꯡꯗ ꯍꯨꯊꯤ ꯔꯤꯕꯦꯜ 160 ꯍꯥꯠꯈ꯭ꯔꯦ ꯍꯥꯏꯅ ꯉꯔꯥꯡ ꯊꯥꯡꯖ ꯅꯨꯃꯤꯠꯇ ꯐꯣꯡꯗꯣꯛꯈ꯭ꯔꯦ꯫ ꯍꯧꯈꯤꯕ ꯄꯨꯡ 24ꯗ ꯑꯩꯈꯣꯏꯅ ꯑꯕꯗꯤꯌꯥꯗ ꯑꯦꯇꯦꯛ 32 ꯇꯧꯈꯤ ꯍꯥꯏꯅ ꯀꯣꯂꯤꯁꯟ ꯑꯗꯨꯅ ꯍꯥꯏꯈꯤ꯫ ꯑꯣꯐꯤꯁꯤꯌꯦꯜ ꯁꯥꯎꯗꯤ ꯄ꯭ꯔꯦꯁ ꯑꯦꯖꯦꯟꯁꯤꯒꯤ ꯄꯥꯎ ꯄꯜꯂꯗꯨꯅ ꯀꯣꯂꯤꯁꯟ ꯑꯗꯨꯅ ꯑꯦꯇꯦꯛꯁꯤꯡ ꯑꯗꯨꯗ ꯃꯤꯂꯤꯇꯔꯤ ꯚꯦꯍꯤꯀꯜ 11 ꯊꯨꯒꯥꯏꯗꯨꯅ ꯃꯥꯡ ꯇꯥꯛꯍꯟꯈ꯭ꯔꯦ ꯑꯃꯁꯨꯡ ꯂꯥꯜꯍꯧꯕ 160 ꯍꯦꯟꯅ ꯁꯤꯈ꯭ꯔꯦ ꯍꯥꯏꯈꯤ꯫ ꯁꯥꯎꯗꯤ ꯑꯔꯥꯕꯤꯌꯥꯅ ꯂꯨꯆꯤꯡꯕ ꯃꯤꯂꯤꯇꯔꯤ ꯀꯣꯂꯤꯁꯟꯒꯤ ꯅꯣꯡꯊꯛ ꯑꯦꯇꯦꯛꯁꯤꯡꯗ ꯍꯨꯊꯤ ꯐꯥꯏꯇꯔ ꯀꯌꯥꯃꯔꯨꯝ ꯁꯤꯔꯦ ꯍꯥꯏꯕꯒꯤ ꯋꯥꯐꯝꯁꯤꯡ ꯑꯗꯨꯒꯤ ꯃꯇꯥꯡꯗ ꯔꯤꯕꯦꯜꯁꯤꯡ ꯑꯗꯨꯅ ꯀꯔꯤꯒꯨꯝꯕ ꯃꯠ ꯑꯃꯗ ꯐꯣꯡꯗꯣꯔꯛꯇ꯭ꯔꯤ꯫ ꯃꯈꯣꯏꯒꯤ ꯅꯥꯀꯟꯗ ꯑꯁꯤ ꯑꯅꯥ ꯊꯣꯛꯄꯒꯤ ꯃꯇꯥꯡꯗ ꯃꯈꯣꯏꯅ ꯇꯥꯡꯅ ꯐꯣꯡꯗꯣꯛꯏ꯫ ꯐꯤꯚꯝ ꯑꯁꯤꯗꯒꯤ ꯁꯤꯔꯦ ꯍꯥꯏꯔꯤꯕ ꯑꯄꯨꯟꯕ ꯃꯁꯤꯡ ꯑꯁꯤ ꯄꯥꯎꯒꯤ ꯑꯦꯖꯦꯟꯁꯤ AFPꯅ ꯇꯣꯉꯥꯟꯅ ꯆꯨꯝꯕ꯭ꯔꯥ ꯂꯥꯟꯕ꯭ꯔꯥ ꯍꯥꯏꯕꯗꯨ ꯂꯦꯞꯄ ꯉꯝꯗꯦ꯫ ꯅꯤꯡꯊꯧꯀꯥꯕ ꯅꯨꯃꯤꯠꯀꯤ ꯃꯇꯨꯡꯗꯒꯤ ꯃꯥꯔꯤꯕꯀꯤ ꯂꯥꯟꯐꯝꯗ ꯅꯣꯡꯊꯛꯇꯒꯤ ꯆꯠꯊꯕ ꯑꯦꯇꯦꯛꯁꯤꯡꯗ ꯏꯔꯥꯟꯅ ꯉꯥꯛꯂꯧ ꯄꯤꯕ ꯔꯤꯕꯦꯜ 700 ꯍꯦꯟꯅ ꯍꯥꯠꯈ꯭ꯔꯦ ꯍꯥꯏꯅ ꯁꯥꯎꯗꯤꯅ ꯂꯨꯆꯤꯡꯕ ꯀꯣꯂꯤꯁꯟ ꯑꯗꯨꯅ ꯍꯥꯏꯈꯤ꯫ ꯏꯟꯇꯔꯅꯦꯁꯅꯦꯜ ꯔꯦꯀꯛꯅꯥꯏꯖ ꯇꯧꯕ ꯌꯦꯃꯦꯟ ꯒꯚꯔꯟꯃꯦꯟꯠꯀꯤ ꯑꯋꯥꯡ ꯊꯪꯕ ꯑꯔꯣꯏꯕ ꯑꯣꯏꯅ ꯂꯩꯍꯧꯔꯤꯕ ꯑꯀꯟꯕ ꯃꯐꯝ ꯑꯕꯗꯤꯌꯥ ꯑꯁꯤ ꯃꯥꯔꯤꯕꯇꯒꯤ ꯀꯤꯂꯣꯃꯤꯇꯔ 100 ꯔꯣꯝ ꯂꯥꯞꯄꯗ ꯂꯩ꯫ ꯆꯌꯣꯜ 4 ꯀꯣꯏꯁꯤꯟꯗꯨꯅ ꯂꯩꯔꯛꯈ꯭ꯔꯕꯒꯤ ꯇꯨꯡꯗ ꯑꯕꯗꯤꯌꯥ ꯗꯤꯁꯇ꯭ꯔꯤꯛꯀꯤ ꯁꯦꯟꯇꯔ ꯑꯗꯨꯗ ꯔꯤꯕꯦꯜꯁꯤꯡ ꯂꯩ ꯍꯥꯏꯅ ꯒꯚꯔꯟꯃꯦꯟꯠꯄꯨ ꯌꯥꯕ ꯂꯩꯈꯨꯜ ꯑꯃꯅ AFPꯗ ꯍꯥꯏꯈꯤ꯫ ꯄ꯭ꯔꯣ ꯒꯚꯔꯟꯃꯦꯟꯠ ꯐꯣꯔꯁꯁꯤꯡ ꯁꯧꯒꯠꯄ ꯌꯦꯃꯦꯅꯤ ꯇ꯭ꯔꯥꯏꯕꯁꯤꯡꯒꯤ ꯃꯤꯑꯣꯏꯁꯤꯡ ꯔꯤꯕꯦꯜꯁꯤꯡ ꯑꯗꯨꯅ ꯐꯥꯈ꯭ꯔꯦ, ꯖꯦꯜꯗ ꯊꯝꯈ꯭ꯔꯦ ꯑꯃꯁꯨꯡ ꯇꯥꯊꯤ ꯇꯥꯑꯣꯏꯅ ꯇꯧꯕꯤꯈ꯭ꯔꯦ ꯍꯥꯏꯅ ꯑꯣꯐꯤꯁꯤꯌꯦꯜ ꯑꯗꯨꯅ ꯍꯥꯏꯈꯤ꯫ ꯍꯧꯈꯤꯕ ꯄꯨꯡ 24ꯗ ꯂꯣꯌꯦꯂꯤꯁ ꯇ꯭ꯔꯨꯞ ꯑꯃꯁꯨꯡ ꯇ꯭ꯔꯥꯏꯕꯀꯤ ꯃꯤꯑꯣꯏ 20 ꯁꯤꯈ꯭ꯔꯦ꯫ ꯃꯥꯔꯤꯕꯀꯤ ꯅꯣꯡꯆꯨꯞꯇ ꯀꯤꯂꯣꯃꯤꯇꯔ 120 ꯂꯥꯞꯄꯗ ꯂꯩꯕ ꯌꯦꯃꯦꯟ ꯀꯣꯅꯨꯡ ꯁꯅꯥ ꯍꯨꯊꯤꯁꯤꯡ ꯄꯥꯏꯁꯤꯟꯈꯤꯕ ꯃꯇꯝ 2014ꯗ ꯌꯦꯃꯦꯟꯒꯤ ꯁꯤꯚꯤꯜ ꯋꯥꯔ ꯑꯗꯨ ꯍꯧꯈꯤꯕꯅꯤ꯫ ꯃꯗꯨꯒꯤ ꯃꯊꯪꯒꯤ ꯆꯍꯤꯗ ꯒꯚꯔꯟꯃꯦꯟꯠ ꯑꯗꯨ ꯁꯧꯒꯠꯅꯅꯕ ꯁꯥꯎꯗꯤꯅ ꯂꯨꯆꯤꯡꯕ ꯐꯣꯔꯁꯅ ꯈꯨꯠ ꯊꯤꯡꯖꯤꯟꯈꯤ꯫ ꯃꯥꯂꯦꯝꯒꯤ ꯈ꯭ꯋꯥꯏꯗꯒꯤ ꯍꯦꯟꯅ ꯁꯥꯊꯤꯕ ꯃꯤꯑꯣꯏꯕꯒꯤ ꯑꯋꯥ ꯑꯅꯥꯒꯤ ꯊꯧꯗꯣꯛꯅꯤ ꯍꯥꯏꯅ ꯌꯨꯅꯥꯏꯇꯦꯗ ꯅꯦꯁꯟꯁꯅ ꯍꯥꯏꯔꯤꯕ ꯌꯦꯃꯦꯟꯒꯤ ꯁꯤꯚꯤꯜ ꯋꯥꯔ ꯑꯁꯤꯗ ꯃꯤꯑꯣꯏ ꯂꯤꯁꯤꯡ ꯀꯌꯥ ꯁꯤꯈ꯭ꯔꯦ ꯑꯃꯁꯨꯡ ꯃꯤꯂꯤꯌꯟ ꯀꯌꯥ ꯌꯨꯝ ꯊꯥꯗꯣꯛꯇꯨꯅ ꯂꯥꯟꯖꯦꯟꯍꯟꯈ꯭ꯔꯦ꯫ ꯏꯔꯥꯟꯅ ꯉꯥꯛꯂꯧ ꯄꯤꯕ ꯍꯨꯊꯤꯁꯤꯡ ꯑꯗꯨꯅ ꯆꯍꯤ ꯑꯁꯤꯒꯤ ꯐꯦꯕ꯭ꯔꯨꯋꯥꯔꯤꯗ ꯃꯥꯔꯤꯕ ꯄꯥꯏꯁꯤꯟꯅꯅꯕ ꯑꯆꯧꯕ ꯂꯥꯟꯖꯪ ꯑꯃ ꯆꯠꯊꯕ ꯍꯧꯔꯛꯈꯤ꯫ ꯃꯇꯝ ꯑꯗꯨꯗ ꯇꯨꯃꯤꯟꯅ ꯂꯩꯈ꯭ꯔꯕꯒꯤ ꯃꯇꯨꯡꯗ ꯃꯈꯣꯏꯅ ꯍꯧꯈꯤꯕ ꯆꯌꯣꯜ ꯈꯔ ꯑꯁꯤꯗ ꯃꯈꯣꯏꯒꯤ ꯑꯦꯇꯦꯛꯁꯤꯡ ꯑꯗꯨ ꯑꯃꯨꯛ ꯅꯧꯅ ꯆꯠꯊꯔꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫